ꯌꯦꯡꯉꯨ, ꯑꯩ ꯌꯥꯝꯅ ꯊꯤꯖꯕ꯫ ꯀꯌꯥꯝ ꯅꯨꯡꯁꯤꯅꯣ ꯀꯩ꯫ ꯃꯁꯥꯁꯦ ꯈꯔ ꯅꯨꯡꯉꯥꯏꯇꯦꯕ, ꯑꯗꯨ ꯀꯦꯡꯉꯣꯏ ꯍꯥꯏꯕ ꯄꯣꯠꯁꯦ ꯁꯤꯒ ꯂꯩꯔꯦ꯫ ꯁꯤꯅ ꯅꯄꯥꯛꯄꯤ, ꯑꯗꯨꯒ ꯁꯤꯁꯤꯅ ꯌꯥ, ꯄꯥꯅ ꯄꯥꯝꯕꯤꯒ ꯍꯧꯔꯦ꯫ ꯁꯤꯅ ꯃꯣꯔꯣꯛ ꯑꯉꯧꯕꯤ꯫ ꯕꯥꯏ ꯕꯥꯏ꯫ ꯕꯥꯏ ꯕꯥꯏ꯫ ꯘꯤ ꯃꯣꯔꯣꯛ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯑꯩ ꯀꯥꯡꯈꯟꯁꯦ ꯊꯤꯕꯅꯤ, ꯅꯍꯥꯟꯈꯩ ꯎꯠꯂꯣꯏꯒꯦ ꯎꯠꯂꯣꯏꯒꯦ ꯍꯥꯏꯕꯗꯣ ꯉꯁꯤꯗꯤ ꯎꯠꯂꯦ꯫ ꯁꯨꯃꯥꯏꯅ ꯈꯥꯔꯒ ꯆꯤꯡꯉꯒ ꯇꯧꯏꯅꯦꯕꯀꯣ꯫ ꯑꯗꯨꯒ ꯑꯩ ꯇꯨꯝ ꯍꯧꯒꯠꯂꯛꯄ ꯃꯆꯥꯊꯣꯏꯅ ꯃꯊꯤ ꯐꯥꯏꯖꯟꯗꯅ ꯐꯤꯔꯣꯟ ꯑꯃꯨꯛꯀ ꯍꯣꯡꯗꯣꯛꯎꯔꯦ꯫ ꯑꯗꯨꯒ ꯁꯤꯒ ꯃꯆꯥꯊꯣꯏꯁꯦ ꯃꯊꯤ ꯆꯥꯝꯕꯤꯔꯒ ꯒꯥꯔꯤꯗ ꯍꯥꯞꯆꯟꯅ ꯊꯝꯃꯦ꯫ ꯑꯗꯨꯒ ꯑꯩꯅ ꯀꯣꯟ ꯐꯦꯡꯗꯣꯛꯑꯦ, ꯐꯤ ꯁꯨꯗꯣꯛꯑꯦ꯫ ꯑꯗꯨ ꯑꯣꯏꯔꯤꯉꯩ ꯑꯗꯨꯒ ꯏꯁꯤꯡ ꯂꯥꯛꯑꯦ꯫ ꯑꯩꯈꯣꯏꯗꯤ ꯏꯁꯤꯡ ꯂꯥꯛꯏꯕꯀꯣ꯫ ꯌꯨꯝꯗ ꯑꯩꯈꯣꯏꯒꯤ ꯋꯥꯇꯔ ꯁꯄ꯭ꯂꯥꯏ ꯏꯁꯤꯡ ꯂꯥꯛꯄ ꯑꯗꯨꯃꯥꯏꯅꯅꯦ, ꯁꯤꯗꯁꯨ ꯏꯁꯤꯡ ꯂꯥꯛꯏ꯫ ꯑꯌꯨꯛ ꯉꯟꯇꯥꯒꯤ ꯄꯨꯡ 7:30ꯒꯤꯗꯨꯒ, ꯑꯗꯨꯒ ꯏꯁꯤꯡꯗꯣ ꯂꯥꯛꯏꯉꯩꯗꯨꯗ ꯑꯩꯅ ꯐꯤꯔꯣꯟ ꯂꯦꯝꯍꯧꯕ ꯈꯔꯁꯨ, ꯑꯇꯩꯁꯨ ꯂꯣꯏꯅ ꯁꯨꯗꯣꯛꯑꯦ ꯃꯊꯪ ꯃꯊꯪ꯫ ꯑꯗꯨꯒ ꯁꯨꯕ ꯂꯣꯏꯔꯛꯄꯗ ꯑꯃꯨꯛꯀ ꯏꯁꯤꯡ ꯂꯥꯛꯑꯦ, ꯊꯛꯅꯕꯒꯤ ꯏꯁꯤꯡꯀꯣ꯫ ꯁꯤꯅ ꯑꯩꯈꯣꯏ ꯊꯛꯅꯕꯒꯤ ꯏꯁꯤꯡꯁꯦ ꯁꯨꯃꯥꯏꯅ ꯂꯩꯔꯒ ꯊꯛꯏꯕ꯫ ꯑꯗꯨꯅ ꯊꯛꯅꯕꯒꯤ ꯏꯁꯤꯡꯁꯦ ꯂꯧꯔꯦ꯫ ꯑꯗꯣ ꯅꯨꯄꯥꯁꯤꯒ ꯑꯩꯅ ꯍꯥꯏꯅꯔꯤꯁꯤꯅ, ꯃꯥꯅ ꯕꯣꯇꯜꯁꯦ ꯄꯤꯛꯏꯑꯕ꯫ ꯑꯗꯨꯗꯨꯒ ꯑꯩꯅ ꯍꯪꯉꯤꯕ, "ꯀꯩꯒꯤ ꯄꯤꯛꯏꯅꯣ?" ꯍꯥꯏꯅ, "ꯑꯩꯈꯣꯏ ꯂꯧꯕ ꯃꯇꯝꯗ ꯄ꯭ꯔꯣꯕ꯭ꯂꯦꯝ ꯑꯣꯏꯔꯣꯏꯗ꯭ꯔꯥ?" ꯍꯥꯏꯅ ꯑꯗꯨꯃꯥꯏꯅ ꯍꯪꯉꯦ꯫ ꯑꯗꯨꯒ ꯍꯧꯖꯤꯛ ꯏꯁꯤꯡꯁꯤꯗ ꯂꯩꯔꯦ꯫ ꯑꯗꯣ ꯃꯌꯥꯝ, ꯑꯩꯈꯣꯏ ꯁꯤꯗ ꯌꯥꯝ ꯅꯨꯡꯉꯥꯏꯔꯦ꯫ ꯏꯁꯤꯡꯒꯁꯦ ꯁꯨꯃꯥꯏꯅ ꯄꯨꯔꯛꯑꯒ ꯄꯤꯔꯦꯕꯀꯣ꯫ ꯍꯧꯖꯤꯛ ꯏꯁꯤꯡ ꯂꯥꯛꯑꯦ꯫ ꯑꯗꯨꯒ ꯉꯥꯏꯍꯥꯛ ꯂꯩ꯫ ꯑꯩꯈꯣꯏ ꯃꯆꯥꯊꯣꯏꯁꯦ ꯇꯧꯔꯤꯁꯤꯁꯨ, ꯑꯩꯈꯣꯏ ꯃꯆꯥꯊꯣꯏ ꯇꯧꯔꯤꯁꯤꯁꯨ ꯃꯤ ꯆꯠꯈꯤꯕꯁꯤꯒ ꯌꯦꯡ ꯂꯩꯍꯧꯔꯤꯕ ꯃꯥ꯫ ꯃꯥ ꯍꯧꯖꯤꯛ ꯁꯥꯟꯅꯅꯤꯡꯕ ꯄꯣꯛꯂꯛꯑꯦꯕꯀꯣ꯫ ꯃꯃꯅꯨ, ꯒꯒꯥꯎꯁꯨ ꯁꯦꯠꯄꯤꯗꯦ ꯃꯃꯥꯅ ꯀꯣ, ꯒꯒꯥꯎꯁꯨ ꯁꯦꯠꯄꯤꯗꯦ꯫ ꯀꯤꯁꯨꯝ, ꯀꯤꯁꯨꯝ, ꯀꯤꯁꯨꯝ ꯒꯥꯔꯤ ꯆꯂꯥꯏꯕꯁꯦ꯫ ꯑꯗꯨꯒ ꯂꯣꯏꯔꯛꯄꯗ ꯃꯆꯥꯒꯤ ꯑꯃꯨꯛ ꯆꯥꯛ ꯊꯣꯡꯉꯦ꯫ ꯍꯋꯥꯏꯁꯦ ꯆꯥꯝꯊꯣꯛꯑꯒ, ꯑꯗꯨꯒ ꯍꯋꯥꯏꯒ ꯆꯦꯡꯒ ꯀꯨꯀꯔꯗ ꯀꯥꯝꯕꯤꯔꯒ ꯃꯥꯒꯤ ꯆꯥꯛꯅꯦꯕꯀꯣ ꯑꯩꯅ ꯊꯣꯡꯕꯤꯔꯤꯁꯦ꯫ ꯑꯗꯣ ꯑꯩꯒꯤ ꯃꯁꯛꯀꯤ ꯐꯤꯕꯝꯁꯦ ꯌꯦꯡꯉꯣ꯫ ꯑꯩ ꯃꯀꯣꯛ ꯃꯔꯨ ꯇꯨꯝꯊꯍꯧꯔꯦꯕꯀꯣ, ꯑꯗꯨꯒ ꯃꯀꯣꯛꯁꯦ ꯀꯪꯍꯟꯗ꯭ꯔꯤ, ꯆꯣꯠꯂꯤ, ꯑꯗꯨꯅ ꯑꯗꯨꯝ ꯄꯨꯟꯁꯤꯜꯂꯛꯑꯕꯅꯤ꯫ ꯑꯗꯨꯒ ꯑꯩꯈꯣꯏꯒꯤ ꯃꯆꯥꯁꯦ ꯉꯁꯤ ꯃꯁꯥꯁꯦ ꯈꯔ ꯅꯨꯡꯉꯥꯏꯇꯦꯕꯀꯣ ꯃꯥ, ꯑꯗꯨꯗꯨꯅ ꯑꯩꯅ ꯄꯝꯕꯤꯔꯤꯅꯤ ꯉꯁꯥꯏꯗꯒꯤ꯫ ꯇꯨꯝ ꯍꯧꯒꯠꯂꯛꯄꯗꯒꯤ ꯍꯦ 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 ꯇꯧ ꯂꯩ꯫ ꯑꯩꯅ ꯕꯤꯟꯗꯤ ꯅꯝꯕꯁꯦ ꯎꯔꯒ ꯃꯥꯁꯨ ꯅꯝꯕꯤꯌꯣ꯫ ꯑꯗꯨꯅ ꯑꯩꯅ ꯕꯤꯟꯗꯤ ꯃꯆꯥ ꯑꯃꯁꯨ ꯅꯝꯕꯤꯔꯦ꯫ ꯑꯗꯨꯒ ꯃꯃꯤꯠꯁꯤꯁꯨ ꯃꯤꯊꯨꯞ ꯃꯥꯡꯈ꯭ꯔꯦ, ꯃꯤꯊꯨꯞ ꯃꯆꯥ ꯑꯃ ꯌꯥꯎꯖꯔꯝꯕꯗꯣ꯫ ꯃꯤꯊꯨꯞꯇꯣ ꯑꯁ, ꯑꯩꯁꯨ ꯄꯝꯕ ꯉꯝꯗꯦ, ꯃꯈꯨꯠ꯫ ꯑꯗꯣ ꯃꯥ ꯃꯁꯥꯁꯦ ꯈꯔ ꯅꯨꯡꯉꯥꯏꯇꯦꯕ, ꯑꯗꯨꯅ ꯍꯦ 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 ꯇꯧ ꯂꯩꯔꯦꯕ, ꯊꯥꯗꯣꯛꯄꯁꯨ ꯌꯥꯗ꯭ꯔꯦ꯫ ꯑꯗꯨꯅ ꯑꯩ ꯍꯧꯖꯤꯛ ꯆꯥꯛ ꯍꯤꯟꯖꯥꯡ ꯊꯣꯡꯒꯦ ꯇꯧꯔꯤꯅꯤ꯫ ꯑꯌꯨꯛꯇꯤꯀꯣ, ꯑꯌꯨꯛꯇꯤ ꯑꯣꯠꯁ ꯑꯣꯏꯅ ꯑꯗꯨꯝ ꯆꯥꯔꯒ ꯇꯣꯛꯑꯦ꯫ ꯑꯗꯨꯒ ꯃꯥꯒꯤꯅ ꯑꯌꯨꯛꯇ ꯍꯋꯥꯏꯒ ꯆꯥꯛꯀ ꯑꯣꯏꯅ ꯄꯤꯖꯔꯦ꯫ ꯑꯗꯣ ꯃꯥꯁꯦ ꯑꯦꯄꯜꯒ ꯑꯗꯨꯒ ꯆꯥꯛꯀ ꯊꯣꯡꯉꯒ ꯄꯤꯖꯩꯌꯦꯕ꯫ ꯑꯗꯣ ꯉꯁꯤꯗꯤ ꯃꯥ ꯃꯁꯥꯁꯦ ꯈꯤꯇꯪ ꯅꯨꯡꯉꯥꯏꯇꯕꯅꯤꯅ ꯑꯩ ꯄꯤꯖꯔꯔꯣꯏꯒꯦ꯫ ꯈꯨꯠꯁꯤꯅ ꯂꯦꯡꯕꯅ ꯕꯣꯟꯅ ꯇꯧꯔꯒꯦ ꯃꯁꯤ꯫ ꯇꯧꯔꯒꯦ꯫ ꯑꯗꯨꯅ ꯃꯌꯥꯝ ꯋꯥ ꯉꯥꯡ ꯉꯥꯡꯅ ꯊꯕꯛ ꯁꯨꯕꯁꯦ ꯉꯝꯗ꯭ꯔꯦꯕ꯫ ꯑꯗꯨꯗꯤ ꯊꯕꯛꯁꯦ ꯌꯥꯝꯅ ꯁꯣꯠꯊꯩ꯫ ꯑꯗꯨꯅ ꯑꯩ ꯍꯧꯖꯤꯛ ꯁꯤꯈꯩꯁꯤꯒ ꯈꯦꯆꯤ ꯊꯣꯡꯉꯦ꯫ ꯑꯗꯨꯒ ꯉꯁꯤꯗꯤ ꯘꯤ ꯈꯔ ꯍꯥꯞꯀꯦꯅ ꯘꯤ ꯄꯦꯀꯦꯠꯁꯨ ꯊꯨꯒꯥꯏꯔꯒ ꯈꯔ ꯍꯥꯞꯆꯜꯂꯦ꯫ ꯑꯗꯨꯒ ꯁꯤꯒ ꯇꯦꯖꯄꯇꯥ, ꯍꯔꯤꯕꯣꯞ ꯄꯨꯝꯅꯃꯛ ꯁꯨꯅꯕꯁꯤꯒ ꯍꯥꯞꯆꯜꯂꯦ꯫ ꯑꯉꯥꯡ ꯆꯦꯟꯕ ꯄꯨꯟꯁꯤꯁꯦ ꯌꯥꯝ ꯋꯥꯏ꯫ ꯑꯩꯗꯤ ꯕꯥꯔꯣꯛꯁꯦ ꯁꯤ ꯑꯣꯏꯅ ꯇꯧꯔꯦ꯫ ꯑꯗꯨꯒ ꯃꯆꯥꯊꯣꯏꯒꯤꯅ ꯁꯤꯁꯦ ꯑꯣꯏꯅ ꯑꯗꯨꯝ ꯄꯤꯖꯔꯦ꯫ ꯑꯗꯣ ꯃꯌꯥꯝ, ꯉꯁꯤꯗꯤ ꯃꯄꯥꯟꯁꯦ ꯌꯥꯝ ꯁꯥꯊꯤꯅ ꯏꯪ ꯆꯤꯛꯏ, ꯅꯣꯡ ꯆꯨꯕꯒꯤ ꯌꯥꯝ ꯅꯨꯡꯉꯥꯏꯌꯦꯕꯀꯣ꯫ ꯑꯗꯣ ꯑꯩꯈꯣꯏꯒꯤ ꯖꯦꯅꯝꯁꯨ ꯍꯥꯏ ꯍꯥꯏꯅ ꯑꯗꯨꯝ ꯆꯥꯎꯈꯠꯆꯔꯝꯃꯦ꯫ ꯑꯗꯣ ꯑꯩꯒꯤ ꯃꯃꯥꯡꯒꯤ ꯊꯪꯅꯕ ꯆꯦꯆꯦꯒꯤꯗ ꯃꯣꯏꯒꯤ ꯍꯤꯟꯖꯥꯡ ꯅꯥꯄꯤ ꯃꯌꯥꯝ ꯂꯩꯕꯗꯣ ꯑꯩ ꯃꯌꯥꯝꯗ ꯀꯥꯞꯄꯒ ꯎꯠꯆꯔꯛꯀꯦ꯫ ꯂꯣꯏꯁꯟꯗ꯭ꯔꯤ, ꯂꯣꯏꯁꯟꯕ ꯂꯣꯏꯔꯒ ꯃꯄꯥꯟꯗ ꯊꯣꯛꯀꯅꯤ꯫ ꯑꯗꯨꯒ ꯑꯩꯈꯣꯏ ꯁꯤꯒ ꯑꯥꯔꯃꯤ ꯀ꯭ꯋꯥꯔꯇꯔꯒꯤ ꯏꯪꯈꯣꯜ ꯃꯌꯥꯝ ꯊꯥꯅꯕꯁꯤꯡꯗꯣ ꯀꯃꯥꯏ ꯀꯃꯥꯏꯅ ꯊꯥꯅꯩ, ꯅꯍꯥꯟ ꯆꯦꯆꯦꯅ ꯑꯩꯉꯣꯟꯗ ꯃꯔꯣꯏ ꯅꯥꯀꯨꯞꯄꯤ ꯅꯄꯥꯛꯄꯤ ꯃꯌꯥꯝ ꯑꯃ ꯄꯤꯔꯛꯄꯗꯣ ꯀꯗꯥꯏ ꯃꯐꯝꯗꯒꯤ ꯊꯥꯏꯅꯣ, ꯀꯗꯥꯏ ꯃꯐꯝꯗ ꯀꯩꯀꯩ ꯂꯩ, ꯃꯣꯔꯣꯛꯀ ꯄꯤꯔꯛꯄꯗꯣ, ꯑꯗꯨꯁꯤꯡꯗꯣ ꯌꯦꯡꯃꯤꯟꯅꯔꯨꯁꯤ꯫ ꯃꯥ ꯀꯃꯥꯏ ꯀꯃꯥꯏ ꯊꯥꯕ ꯈꯣꯠꯄꯗꯣ ꯑꯩ ꯎꯠꯆꯔꯛꯀꯦ꯫ ꯑꯥꯔꯃꯤ ꯀ꯭ꯋꯥꯔꯇꯔꯒꯤ ꯍꯤꯡꯈꯣꯜ ꯌꯦꯡꯍꯜꯂꯛꯀꯦ ꯍꯥꯏꯕꯗꯣ ꯑꯩ ꯌꯦꯡꯍꯟꯖꯔꯛꯀꯦ꯫ ꯁꯨꯃꯥꯏꯅ ꯈꯥꯖꯤꯟ ꯈꯥꯖꯤꯟꯅ ꯂꯩꯕꯁꯦ ꯍꯤꯡꯒꯣꯜ ꯇꯧꯅꯩꯅꯦꯕꯀꯣ꯫ ꯆꯦꯆꯦꯒꯤ ꯍꯤꯡꯒꯣꯜꯗꯨꯅꯤ꯫ ꯑꯗꯣ ꯑꯩ ꯃꯌꯥꯝꯗ ꯃꯅꯨꯡꯗ ꯆꯪꯉꯒꯁꯨ ꯎꯠꯂꯛꯀꯦ꯫ ꯁꯤꯗ ꯂꯩꯔꯦ ꯆꯦꯆꯦ ꯍꯣꯏꯒꯤ ꯍꯤꯡꯒꯣꯜꯁꯦ꯫ ꯑꯩ ꯃꯣꯏꯁꯦ ꯃꯊꯪ ꯃꯊꯪ ꯇꯥꯛꯂꯛꯀꯦꯕꯀꯣ꯫ ꯃꯣꯏ ꯁꯤꯗꯒꯤ ꯏꯁꯤꯡ ꯂꯧꯔꯒ ꯃꯣꯏ ꯁꯤ ꯆꯥꯏꯔꯤꯅꯤ꯫ ꯅꯄꯥꯛꯄꯤ ꯍꯥꯏꯗꯨꯁꯨ ꯁꯤꯗ ꯂꯩꯔꯦ꯫ ꯑꯩ ꯌꯦꯡꯍꯜꯂꯛꯀꯦ꯫ ꯑꯗꯣ ꯁꯤꯗ ꯂꯩꯔꯦꯕꯀꯣ ꯑꯩꯈꯣꯏ ꯆꯦꯆꯦ ꯍꯣꯏꯒꯤ ꯍꯤꯡꯒꯣꯜꯁꯦ꯫ ꯑꯩ ꯃꯌꯥꯝꯗ ꯃꯊꯪ ꯃꯊꯪ ꯇꯥꯛꯆꯔꯛꯀꯦ꯫ ꯁꯤꯗ ꯂꯩꯔꯦ꯫ ꯁꯤꯁꯤꯅ ꯏꯙꯔ ꯀꯔꯣ꯫ ꯁꯤꯁꯤꯅ ꯅꯄꯥꯛꯄꯤ, ꯑꯗꯨꯒ ꯁꯤꯁꯤꯅ ꯅꯥꯀꯨꯞꯄꯤ ꯁꯤꯗ ꯂꯩꯔꯦ, ꯑꯗꯨꯒ ꯁꯤꯗꯅ ꯍꯪꯒꯥꯝ, ꯑꯗꯨꯒ ꯁꯤꯗꯅ ꯂꯩꯔꯦ ꯖꯦꯅꯝ, ꯑꯋꯥ ꯐꯗꯤꯒꯣꯝ꯫ ꯑꯋꯥ ꯐꯗꯤꯒꯣꯝꯒꯗꯤ ꯀꯌꯥꯝ ꯐꯖꯅ ꯍꯧꯔꯤꯅꯣꯅꯦ꯫ ꯑꯗꯨꯒ ꯁꯤꯗꯅ ꯂꯩꯔꯦ, ꯁꯤꯁꯤꯅ ꯀꯩꯅꯣꯅꯦꯕꯀꯣ, ꯂꯥꯞ ꯁꯤꯝꯕꯣꯜꯒꯤ, ꯁꯤꯗ ꯂꯩꯔꯦ, ꯁꯤꯅ ꯇꯣꯅꯤꯡꯈꯣꯛꯅꯦꯕꯀꯣ꯫ ꯑꯗꯨꯒ ꯄꯥꯜꯂꯤꯁꯤꯅ ꯈꯥꯃꯦꯟ ꯄꯥꯝꯕꯤ, ꯑꯗꯨꯒ ꯃꯣꯔꯣꯛ꯫ ꯅꯣꯏ ꯃꯃꯥꯏꯁꯦ ꯌꯥꯝ ꯁꯥꯊꯤꯅ ꯄꯥꯜꯂꯤꯅꯦ꯫ ꯑꯗꯨꯒ ꯁꯤꯗꯅ ꯖꯦꯅꯝ, ꯖꯦꯅꯝꯁꯨ ꯂꯩꯔꯦ꯫ ꯑꯗꯨꯒ ꯁꯤꯗꯅ ꯂꯩ ꯃꯌꯥꯝ ꯑꯃ ꯂꯩꯔꯦ꯫ ꯑꯗꯣ ꯃꯣꯏ ꯁꯣꯝꯗꯁꯨ ꯁꯤꯗ ꯍꯤꯟꯖꯥꯡ ꯅꯥꯄꯤ ꯃꯌꯥꯝ ꯑꯃ ꯂꯩꯌꯦꯕꯀꯣ꯫ ꯑꯩꯅ ꯅꯝꯍꯜꯂꯤꯁꯦ ꯑꯉꯥꯡ ꯈꯛꯇꯅꯤ, ꯍꯩꯒꯗ꯭ꯔꯥ ꯍꯩꯔꯣꯏꯗ꯭ꯔꯥ ꯈꯪꯗꯦ꯫ ꯑꯗꯨꯒ ꯑꯩꯒꯤ ꯚꯤꯗꯤꯑꯣ ꯅꯝꯕꯗ ꯌꯦꯡꯕꯒꯤ ꯑꯉꯥꯡ ꯃꯌꯥꯝ ꯂꯥꯛꯏꯁꯦ ꯌꯦꯡꯉꯣ꯫ ꯑꯗꯨꯒ ꯁꯤꯗ ꯂꯩꯔꯦꯕꯀꯣ꯫ ꯁꯦ ꯇꯣꯅꯤꯡꯈꯣꯛ ꯃꯌꯥꯝꯁꯦ ꯑꯁ ꯉꯥꯎꯔꯦ꯫ ꯂꯩꯔꯕ ꯇꯨ ꯈꯥꯃꯦꯟ ꯃꯆꯥ ꯃꯆꯥꯗꯣ꯫ ꯑꯉꯥꯡꯕ ꯑꯃꯁꯨ ꯄꯥꯜꯂꯦ꯫ ꯃꯣꯔꯣꯛꯁꯨ ꯌꯥꯝ ꯐꯖꯅ ꯄꯥꯜꯂꯦ꯫ ꯑꯗꯨꯒ ꯃꯣꯏꯒꯤ ꯌꯥꯝ ꯁꯥꯊꯤꯅ ꯖꯨꯒꯥꯔꯁꯦ ꯌꯦꯡꯉꯣ꯫ ꯁꯤꯗꯒꯤ ꯏꯁꯤꯡ ꯂꯧꯔꯒꯅꯦꯕꯀꯣ ꯆꯤꯆꯦꯅ ꯁꯤ ꯆꯥꯏꯁꯦ꯫ ꯑꯣ, ꯁꯤꯒꯁꯨ ꯕꯦꯡꯒꯟ, ꯈꯥꯃꯦꯟ ꯑꯃ ꯄꯥꯜꯂꯦ꯫ ꯂꯥꯎ, ꯂꯥꯎ꯫ ꯁꯤꯁꯤꯅ ꯀ꯭ꯋꯥꯇꯔ ꯑꯍꯥꯡꯕ ꯑꯃꯒꯤ ꯃꯅꯤꯡꯗ ꯆꯤꯆꯦꯅ ꯊꯥꯖꯕꯅꯦꯕꯀꯣ꯫ ꯑꯋꯥ ꯐꯗꯤꯒꯣꯝꯁꯦ ꯐꯖꯅꯒ ꯇꯧꯅ ꯃꯈꯨꯟ ꯃꯈꯨꯟ ꯆꯥꯅ ꯊꯥꯏꯅꯦꯅ꯫ ꯁꯤꯗꯅ ꯖꯦꯅꯝ, ꯖꯦꯅꯝꯁꯤꯗꯤ ꯐꯖꯩꯌꯦ ꯆꯤꯆꯦ꯫ ꯑꯩ ꯂꯦꯟ ꯂꯥꯛꯑꯅꯤ ꯅꯣꯏ ꯖꯦꯅꯝ꯫ ꯑꯥꯒꯤꯗꯨꯗꯤ ꯌꯥꯝꯗꯦꯅꯦ꯫ ꯁꯤꯗꯅ ꯀꯌꯥꯝ ꯌꯥꯝꯃꯤꯕ? ꯑꯥꯗꯅ, ꯑꯣ, ꯃꯣꯔꯣꯛ ꯑꯉꯧꯕꯤ ꯅꯪ ꯄꯤꯔꯛꯄꯗꯣ꯫ ꯁꯤꯅ ꯃꯣꯔꯣꯛ ꯑꯉꯧꯕꯤ꯫ ꯁꯦ꯫ ꯁꯦ꯫ ꯄꯥꯟꯅꯞꯂꯨ ꯁꯦ꯫ ꯑയ്ꯌꯥ, ꯄꯥꯟꯅꯞ ꯄꯥꯝꯕꯤꯒ ꯍꯧꯔꯦ꯫ ꯑꯗꯩ ꯁꯤꯅ? ꯑꯣ, ꯕꯦꯔꯤ ꯄꯥꯝꯕꯤ꯫ ꯅꯪ ꯁꯪꯕꯨ ꯁꯪꯉꯤꯕꯣ꯫ ꯅꯪ ꯐꯖꯅ ꯃꯇꯝ ꯁꯪꯉꯤꯕꯣ꯫ ꯑꯗꯒꯤ ꯁꯤꯅ ꯖꯦꯅꯝ꯫ ꯁꯟꯊꯤꯒꯁꯨ ꯍꯥꯞꯄꯤꯅꯦ꯫ ꯑꯗꯩ ꯁꯤꯗꯅ ꯂꯩꯔꯦ ꯃꯣꯔꯣꯛ꯫ ꯃꯣꯔꯣꯛ ꯀꯌꯥꯝ ꯌꯥꯝꯃꯤꯅꯣꯅꯦ? ꯃꯣꯔꯣꯛ ꯂꯩꯅꯔꯔꯣꯏ ꯅꯣꯏ꯫ ꯑꯃꯈꯛ ꯆꯥꯎꯔꯛꯏꯅꯦ, ꯍꯥꯎꯋꯦ꯫ ꯑꯣ, ꯁꯤ ꯂꯩꯔꯦ ꯘꯤ ꯃꯣꯔꯣꯛ꯫ ꯑꯌꯥ, ꯘꯤ ꯃꯣꯔꯣꯛ꯫ ꯄꯥꯜꯂꯤꯅꯦ ꯐꯖꯅꯗꯤ꯫ ꯁꯤꯅ ꯄꯣꯡ ꯍꯋꯥꯏ꯫ ꯁꯤꯅ ꯀꯨꯝꯕ꯭ꯔꯥ? ꯃꯥ ꯄꯥꯟꯗꯕ ꯂꯩꯇ꯭ꯔꯦꯍꯦ꯫ ꯅꯪ ꯍꯤꯡꯒꯣꯜꯁꯦ ꯄꯥꯟꯗꯕ ꯂꯩꯇ꯭ꯔꯦ ꯆꯤꯆꯦ꯫ ꯑꯣ, ꯚꯦꯟꯗꯤ꯫ ꯑꯩ ꯑꯂꯨꯒꯤ ꯄꯥꯝꯕꯤ ꯃꯁꯛ ꯈꯪꯗꯦ꯫ ꯕꯟꯗꯨꯅ ꯆꯥꯕ꯭ꯔꯣ ꯁꯦ? ꯑꯣ, ꯁꯨꯃꯥꯏꯅ ꯇꯧꯔꯒ ꯏꯁꯤꯡ ꯍꯩꯔꯤꯕ꯫ ꯑꯣ꯫ ꯌꯥꯝ ꯐꯖꯈ꯭ꯔꯦ, ꯌꯥꯝ ꯐꯖꯈ꯭ꯔꯦ ꯍꯤꯡꯒꯣꯜꯁꯦ꯫ ꯄꯥꯈꯣꯟ꯫ ꯄꯥꯈꯣꯟ ꯍꯥꯏꯗ꯭ꯔꯗꯤ ꯃꯅꯤꯄꯨꯔ ꯃꯤꯗꯤ ꯈꯪꯉꯅꯤ꯫ ꯀꯔꯤ ꯄꯣꯠ ꯍꯥꯏꯕ ꯁꯤꯁꯦ? ꯀꯦꯡꯉꯣꯏ, ꯀꯦꯡꯉꯣꯏ꯫ ꯀꯦꯡꯉꯣꯏ꯫ ꯀꯦꯡꯉꯣꯏ ꯍꯥꯏꯕ ꯄꯣꯠꯁꯦ ꯁꯤꯒ ꯂꯩꯔꯦ꯫ ꯑꯁ, ꯑꯩꯗꯤ ꯈꯪꯖꯗꯦꯕꯣ꯫ ꯁꯤꯅ ꯁꯧꯒ꯭ꯔꯤ ꯅꯠꯇꯅꯤꯅꯦ꯫ ꯌꯥꯔꯦ, ꯌꯥꯔꯦ, ꯌꯥꯝ ꯐꯖꯈ꯭ꯔꯦ, ꯌꯥꯝ ꯐꯖꯈ꯭ꯔꯦ꯫ ꯄꯥꯝꯕꯤ ꯅꯠꯇꯅ ꯀꯣꯏꯁꯟꯅ ꯊꯝꯃꯤꯁꯦ꯫ ꯑꯗꯣ ꯃꯌꯥꯝ, ꯑꯩꯈꯣꯏ ꯍꯧꯖꯤꯛ ꯀꯩꯀꯥ ꯌꯦꯡꯉ ꯂꯥꯛꯏꯅꯤ꯫ ꯑꯗꯣ ꯑꯩꯅ ꯅꯨꯄꯤ ꯃꯆꯥ ꯈꯛꯇ ꯚꯤꯗꯤꯑꯣ ꯀꯥꯞꯍꯜꯂꯤꯅꯤ꯫ ꯑꯗꯣ ꯑꯩꯈꯣꯏ ꯃꯆꯥꯊꯣꯏꯁꯦ ꯌꯦꯡꯉꯣ꯫ ꯑꯩꯈꯣꯏ ꯍꯧꯖꯤꯛ ꯀꯣꯏꯕ ꯆꯠꯂꯤꯅꯤ꯫ ꯀꯩꯀꯩ ꯀꯌꯥꯝ ꯅꯨꯡꯁꯤꯅꯣ꯫ ꯀꯩ ꯂꯩꯅꯣ ꯁꯤꯕꯨ? ꯑꯩꯈꯣꯏ ꯃꯩꯇꯩꯗ ꯍꯥꯏꯔꯒ ꯑꯃꯈꯛ ꯀꯩꯅꯣꯗꯣ꯫ ꯑꯗꯨꯗꯣ ꯅꯠꯇ꯭ꯔꯣ? ꯃꯅꯝ ꯅꯨꯡꯁꯤꯕꯅ꯫ कितने अच्छे से बांध के आए ना? मतलब सुंदर दिखने के लिए बांधना पड़ता है। ꯑꯣ꯫ ये बच्चे भी? हाँ, वो केरला के हैं, साउथ इंडियन। ओ, इसीलिए। बहुत सुंदर है। कहाँ से लेकर आया ये? मतलब ये घर पे भी होता है, मतलब घर पे भी बनाते हैं, घर पे बनाते हैं। और ये घर पे बनाया? ꯃꯆꯥꯊꯣꯏꯕꯤ, ꯗꯤꯗꯤ ꯃꯌꯥꯝ ꯎꯔꯦꯅꯦ, ꯌꯥ꯫ ꯄꯥꯔꯛꯁꯦ ꯁꯤꯗ ꯑꯉꯥꯡ ꯃꯌꯥꯝ ꯁꯥꯟꯅꯩ꯫ ꯑꯩꯈꯣꯏ ꯁꯤꯗ ꯑꯗꯨꯝ ꯀꯣꯏꯕꯒꯤ ꯂꯥꯛꯏꯅꯤ ꯑꯍꯥꯟꯕꯗ꯫ ꯁꯤꯁꯤꯡꯁꯦ ꯂꯣꯏꯔꯒ ꯑꯗꯨꯒ ꯑꯩꯈꯣꯏ ꯆꯠꯂꯅꯤ꯫ ꯁꯣꯝꯗ ꯑꯃꯨꯛ ꯁꯤꯗꯅ ꯂꯩꯔꯦꯕꯀꯣ, ꯃꯦꯟ ꯒꯦꯠꯁꯦ ꯁꯤꯗ ꯂꯩꯔꯦ꯫ ꯑꯗꯨꯒ ꯁꯤꯒ ꯃꯦꯟ ꯁꯣꯔꯣꯛ ꯂꯩꯔꯦ꯫ ꯑꯗꯣ ꯑꯩꯅ ꯂꯩꯕ ꯃꯐꯝꯁꯤꯒ ꯃꯦꯟ ꯁꯣꯔꯣꯛꯀꯗꯤ ꯌꯥꯝ ꯅꯛꯏꯕ꯫ ꯃꯆꯥꯊꯣꯏ꯫ ꯑꯗꯨ ꯃꯌꯥꯝ, ꯉꯁꯥꯏꯒꯤ ꯄꯣꯠ ꯆꯩ ꯃꯌꯥꯝꯗꯣ ꯑꯩꯅ ꯃꯌꯥꯝꯗ ꯎꯠꯆꯔꯛꯑꯦ꯫ ꯑꯩꯈꯣꯏꯒꯤ ꯁꯤꯒꯤ ꯑꯥꯔꯃꯤ ꯀ꯭ꯋꯥꯔꯇꯔꯒꯤ ꯍꯤꯡꯈꯣꯜ, ꯑꯗꯨꯒ ꯍꯧꯖꯕꯁꯤꯡꯗꯣ꯫ ꯑꯇꯣꯞꯄ ꯆꯦꯜꯂꯤꯁꯦ ꯀꯩꯒꯤꯅꯣ ꯍꯥꯏꯔꯒꯗꯤ ꯑꯩ ꯀ꯭ꯂꯣꯕꯤꯌꯥꯗꯒꯤ ꯀꯣꯂꯦꯕꯣꯔꯦꯁꯟꯒꯤ ꯄꯣꯠ ꯆꯩ ꯈꯔ ꯂꯥꯛꯅ ꯂꯩ꯫ ꯑꯗꯨ ꯆꯥꯕ ꯆꯥꯗ꯭ꯔꯕ꯭ꯔꯥ, ꯀꯃꯥꯏꯅ ꯇꯧꯏ ꯍꯥꯏꯅ ꯌꯦꯡꯕꯒꯤꯗꯃꯛꯇ ꯑꯩ ꯍꯧꯖꯤꯛ ꯁꯦꯠꯂꯝꯃꯤꯅꯦ꯫ ꯍꯥꯏꯗꯤ ꯌꯨꯝꯗ ꯌꯧꯔꯛꯄꯒ ꯄꯣꯠꯁꯦ ꯂꯥꯛꯑꯝꯃꯦꯕꯀꯣ꯫ ꯍꯧꯖꯤꯛ ꯆꯥꯛ ꯆꯥꯅ ꯂꯣꯏꯔꯦ꯫ ꯆꯥꯛꯇꯤ ꯆꯥꯗ꯭ꯔꯦꯕꯀꯣ, ꯑꯗꯨꯝ ꯆꯥꯎꯃꯤꯟ ꯑꯃ ꯆꯥꯔꯒ ꯂꯣꯏꯁꯜꯂꯦ ꯉꯁꯤꯒꯤ ꯅꯨꯡꯗꯥꯡꯁꯤꯗꯤ꯫ ꯑꯗꯨꯒ ꯑꯩ ꯏꯆꯥꯅꯨꯄꯤꯁꯦ ꯌꯦꯡꯉꯨ, ꯍꯧꯖꯤꯛ ꯍꯧꯖꯤꯛ ꯅꯨꯡꯗꯥꯡꯒꯤ ꯄꯨꯡ 12 ꯇꯥꯔꯦ꯫ ꯑꯗꯨꯒ ꯑꯣꯏꯔꯤꯕ ꯐꯤꯕꯝꯁꯦ ꯌꯦꯡꯉꯣ꯫ ꯍꯥꯏꯗꯤ ꯅꯨꯡꯇꯤꯒꯤ ꯇꯨꯝꯗꯕ ꯅꯠꯇꯦ, ꯅꯣꯡ ꯐꯥꯗꯣꯛ ꯅꯣꯡ ꯑꯃꯁꯨ ꯇꯨꯝꯃꯤ, ꯅꯣꯡ ꯑꯃꯁꯨ ꯇꯨꯝꯗꯦ꯫ ꯑꯗꯣ ꯑꯩ ꯀꯥꯡꯈꯟꯒꯤ ꯍꯥꯂꯠꯁꯤꯁꯨ ꯌꯦꯡꯉꯨ, ꯑꯩ ꯌꯥꯝꯅ ꯊꯤꯖꯕꯅꯤ ꯃꯐꯝꯁꯦ꯫ ꯃꯣꯏ ꯀꯥꯡꯈꯟꯁꯦ ꯀꯣꯛꯄꯤꯗꯕꯅꯤꯅꯀꯣ, ꯌꯥꯝ ꯁꯥꯊꯤꯅ ꯋꯥꯏꯑꯦꯕ꯫ ꯑꯗꯨꯅ ꯑꯩꯅ ꯑꯗꯨꯝ ꯁꯨꯃꯥꯏꯅ ꯂꯧꯔꯒ ꯑꯉꯥꯡꯗꯤ ꯀꯥꯡ ꯆꯤꯛꯀꯅꯤ ꯍꯥꯏꯅ ꯁꯨꯃꯥꯏꯅ ꯇꯧꯔꯒ ꯊꯝꯕꯅꯤ꯫ ꯑꯗꯨꯒ ꯃꯥꯅ ꯁꯨꯃꯥꯏꯅ ꯇꯧ ꯂꯩꯔꯕꯅꯤꯅ ꯑꯩꯁꯨ ꯁꯨꯃꯥꯏꯅ ꯐꯝꯅ ꯂꯩꯔꯦ꯫ ꯀꯥꯡꯈꯟꯁꯨ ꯈꯟꯗ꯭ꯔꯤ, ꯍꯥꯏꯗꯤ ꯀꯥꯡꯈꯟ ꯃꯅꯨꯡꯗ ꯁꯥꯟꯅꯧ ꯍꯥꯏꯕ ꯌꯥꯗꯦ꯫ ꯑꯗꯨꯅ ꯉꯥꯏꯍꯥꯛ ꯂꯩꯔꯒ ꯁꯥꯟꯅꯕꯁꯦ ꯋꯥꯔꯛꯑꯒ ꯉꯥꯏꯍꯥꯛ ꯂꯩꯔ ꯅꯝꯐꯨꯗ ꯇꯨꯝꯍꯜꯂꯅꯤ꯫ ꯑꯗꯣ ꯃꯌꯥꯝ, ꯑꯩꯒꯤ ꯚꯤꯗꯤꯑꯣꯁꯦ ꯁ꯭ꯋꯥꯏꯁꯤꯒ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ ꯃꯆꯥ ꯑꯝꯇꯪ ꯅꯝꯖꯟꯕꯤꯔꯣ꯫ ꯚꯤꯗꯤꯑꯣꯁꯦ ꯍꯟꯗꯛꯁꯦ ꯃꯤꯅ ꯌꯥꯝ ꯅꯨꯡꯁꯤꯕꯤꯗꯕꯒꯤ ꯋꯥꯈꯜ ꯌꯥꯝ ꯅꯨꯡꯉꯥꯏꯇꯦ꯫ ꯑꯗꯣ ꯃꯌꯥꯝ ꯀꯃꯦꯟ ꯑꯐ ꯑꯐꯕ ꯄꯤꯕꯤꯔꯣ꯫ ꯁꯤꯒꯤꯗꯤ ꯕꯥꯏ ꯕꯥꯏ꯫ ꯇꯧꯔꯣ ꯃꯃꯥꯅꯨ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯕꯥꯏ ꯕꯥꯏ ꯇꯧꯔꯛꯑꯦ꯫ ꯁꯤ ꯀꯃꯥꯏꯅ ꯇꯧꯅꯤ? ꯕꯥꯏ ꯕꯥꯏ꯫